ꯉꯁꯤꯁꯨ ꯃꯌꯥꯝꯒꯤ ꯗꯃꯛꯇ ꯑꯅꯧꯕ ꯚꯤꯗꯤꯑꯣ ꯑꯃꯈꯛ ꯄꯨꯖꯔꯦꯀꯣ ꯍꯧꯖꯤꯛ ꯑꯩꯅ ꯂꯩꯖꯔꯤꯕ ꯃꯐꯝ ꯖꯒꯥꯁꯤꯅ ꯑꯩꯈꯣꯏꯒꯤ ꯕꯤꯁꯅꯨꯄꯨꯔ ꯋꯥꯔꯗ ꯅꯝꯕꯔ 7 ꯈꯣꯏꯖꯨꯃꯥꯟ ꯆꯪꯈꯤꯕ ꯂꯝꯕꯦꯟ ꯈꯣꯏꯖꯨꯃꯥꯟ ꯆꯪꯈꯤꯕ ꯂꯝꯕꯦꯟꯗꯨꯒꯤ ꯑꯩꯈꯣꯏꯒꯤ ꯀꯩꯅꯣꯗ ꯆꯪꯈꯤꯕ ꯑꯗꯨꯒꯤ ꯂꯦꯐ ꯁꯥꯏꯗꯇ ꯈꯤꯇꯪ ꯑꯩꯈꯣꯏ ꯕꯤꯁꯦꯝꯄꯨꯔꯒꯤ ꯀꯩꯅꯣꯗꯣ ꯕꯦꯠ ꯀꯣꯂꯦꯖ ꯂꯩꯔꯦ ꯕꯦꯠ ꯀꯣꯂꯦꯖꯀꯤ ꯃꯃꯥꯡꯗꯪ ꯁꯥꯏꯗꯇ ꯍꯥꯏꯇꯥꯔꯦ ꯕꯦꯠ ꯀꯣꯂꯦꯖꯁꯦ ꯑꯩꯈꯣꯏꯒꯤ ꯕꯤꯁꯦꯝꯄꯨꯔ ꯀꯩꯊꯦꯜꯗꯣ ꯃꯥꯔꯀꯦꯠꯇꯣ ꯑꯗꯨꯗ ꯈꯤꯇꯪ ꯃꯈꯥꯔꯣꯝꯗ ꯈꯤꯇꯪ ꯍꯥꯏꯗꯕꯤꯔꯀꯥꯟꯗ ꯊꯣꯡ ꯂꯩꯕꯗꯣ ꯊꯣꯡꯗꯨꯒꯤ ꯂꯥꯟꯊꯣꯛꯇ꯭ꯔꯤꯉꯩꯗ ꯃꯃꯥꯡ ꯁꯥꯏꯗꯇ ꯆꯪꯒꯗꯣꯏꯅꯤ ꯆꯪꯕ ꯂꯝꯕꯦꯟꯗꯨ ꯁꯤ ꯂꯩꯔꯦ ꯑꯗꯨꯒ ꯕꯦꯠ ꯀꯣꯂꯦꯖꯁꯤꯗ ꯎꯔꯒꯅꯤꯀꯣ ꯕꯦꯠ ꯀꯣꯂꯦꯖꯀꯤ ꯍꯦꯛ ꯃꯃꯥꯡꯗꯪ ꯁꯥꯏꯗꯇ ꯁꯨꯃꯥꯏꯅ ꯌꯥꯝ ꯐꯖꯕ ꯐꯥꯝ ꯖꯒꯥ ꯑꯃ ꯂꯩ ꯐꯥꯝ ꯖꯒꯥ ꯑꯃꯈꯛ ꯂꯩ ꯐꯥꯝ ꯖꯒꯥꯗ ꯑꯩ ꯎꯆꯔꯛꯀꯦ ꯋꯦꯜꯀꯝ ꯑꯣꯀꯦ ꯁꯟꯐ꯭ꯂꯥꯋꯔ ꯐꯥꯔꯝ ꯆꯪꯕꯒꯤ ꯐꯤꯁꯦ ꯑꯩꯈꯣꯏꯒꯤ ꯂꯨꯄꯥ 10 ꯍꯥꯏꯇꯥꯔꯦ ꯄꯥꯔ ꯄꯔꯁꯟꯗ ꯑꯗꯣ ꯑꯉꯥꯡ ꯑꯣꯏꯔꯒꯗꯤ ꯁ꯭ꯇꯨꯗꯦꯟ ꯑꯣꯏꯇꯥꯔꯗꯤ ꯂꯨꯄꯥ 10 ꯍꯥꯏꯇꯥꯔꯦꯀꯣ ꯚꯤꯖꯤꯇꯤꯡ ꯑꯋꯥꯔꯁꯤꯅ ꯑꯩꯈꯣꯏꯒꯤ ꯄꯨꯡ 7:30ꯗꯒꯤꯅ ꯄꯨꯡ 5:30 ꯐꯥꯎ ꯍꯥꯏꯇꯥꯔꯦ ꯅꯨꯡꯗꯥꯡꯋꯥꯏꯔꯝꯒꯤ ꯑꯗꯨꯒ ꯃꯐꯝꯁꯤꯗ ꯊꯥꯔꯤꯕ ꯑꯩꯈꯣꯏ ꯂꯩꯁꯤꯡꯁꯦ ꯌꯦꯡꯉꯨ ꯑꯩ ꯃꯌꯥꯝ ꯎꯆꯔꯛꯀꯦ ꯌꯥꯝ ꯐꯖꯅ ꯐꯥꯔꯝꯁꯦ ꯌꯥꯝ ꯃꯥꯏ ꯄꯥꯛꯅ ꯊꯥꯔꯤ ꯍꯥꯏꯇꯥꯔꯦꯀꯣ ꯑꯗꯣ ꯃꯐꯝꯁꯤꯗ ꯐꯪꯉꯤꯕ ꯃꯐꯝꯁꯤꯗ ꯊꯥꯔꯤꯕ ꯂꯩꯁꯤꯡꯁꯦ ꯀꯔꯤ ꯂꯩꯅꯣ ꯍꯥꯏꯕꯁꯤꯡꯗꯣ ꯑꯩ ꯃꯌꯥꯝ ꯎꯆꯔꯛꯀꯦ ꯑꯗꯨꯒ ꯃꯌꯥꯝ ꯃꯇꯧ ꯀꯔꯝꯗꯧꯅ ꯑꯩꯈꯣꯏꯒꯤ ꯂꯩꯁꯤꯡꯒꯤ ꯃꯥꯔꯀꯦꯇꯤꯡ ꯌꯣꯜꯂꯤ ꯑꯗꯨꯒ ꯂꯩꯁꯤꯅ ꯀꯔꯥꯏꯗ ꯊꯥꯏ ꯍꯥꯏꯕꯅꯆꯤꯡꯕꯗꯣ ꯃꯌꯥꯝ ꯎꯆꯔꯛꯀꯦ ꯑꯩꯈꯣꯏ ꯐꯥꯔꯃꯔꯁꯤꯡꯒꯁꯨ ꯑꯩꯈꯣꯏꯒꯤ ꯋꯥꯔꯤ ꯁꯥꯟꯅꯕꯒꯤ ꯇꯥꯟꯖꯥꯗꯨ ꯂꯧꯖꯒꯦ ꯑꯗꯨꯒ ꯃꯐꯝꯁꯤꯗ ꯐꯪꯉꯤꯕ ꯂꯩꯁꯤꯅ ꯀꯔꯤꯅꯣ ꯍꯥꯏꯕꯗꯣ ꯁꯅꯥꯔꯩ ꯑꯊꯣꯟꯕꯁꯨ ꯃꯌꯥꯝ ꯂꯩꯔꯦ ꯁꯤꯗ ꯑꯩꯈꯣꯏꯅ ꯃꯌꯥꯝ ꯁꯅꯥꯔꯩ ꯃꯆꯨ ꯃꯌꯥꯝ ꯂꯩꯔꯦꯀꯣ ꯑꯗꯨꯒ ꯃꯔꯛꯇ ꯑꯩꯈꯣꯏꯒꯤ ꯁꯟꯐ꯭ꯂꯥꯋꯔꯁꯨ ꯁꯥꯠꯂꯤ ꯑꯗꯨꯒ ꯑꯁꯣꯝ ꯅꯥꯀꯟꯗꯁꯨ ꯁꯟꯐ꯭ꯂꯥꯋꯔ ꯃꯌꯥꯝ ꯁꯥꯠꯂꯤ ꯑꯗꯨꯒ ꯁꯤꯗꯅ ꯑꯩꯈꯣꯏꯒꯤ ꯀꯨꯁꯨꯝ ꯂꯩ ꯑꯩꯈꯣꯏꯒꯤ ꯆꯩꯔꯥꯎꯕ ꯃꯇꯝꯗꯒ ꯃꯌꯥꯝꯅ ꯌꯥꯝ ꯁꯤꯖꯤꯟꯅꯕ ꯂꯥꯏ ꯀꯠꯄꯗ ꯌꯥꯝ ꯁꯤꯖꯤꯟꯅꯕ ꯀꯨꯁꯨꯝ ꯂꯩꯗꯨꯅ ꯍꯧꯖꯤꯛ ꯂꯣꯏꯅꯃꯛ ꯄꯣꯝꯃꯦ ꯍꯥꯏꯇꯥꯔꯦꯀꯣ ꯂꯣꯏ ꯁꯥꯠꯂꯛꯀꯗꯧꯔꯦ ꯑꯁꯤꯗ ꯌꯥꯝ ꯐꯖꯕ ꯂꯩ ꯑꯃ ꯁꯤꯗ ꯗꯦꯖꯤ ꯍꯥꯏꯕ ꯂꯩ ꯃꯈꯜꯗꯨꯅꯤ ꯁꯤꯗ ꯍꯧꯔꯤꯁꯤꯅ ꯌꯥꯝꯅ ꯁꯤꯁꯨ ꯌꯥꯝ ꯐꯖꯅ ꯄꯥꯛ ꯁꯟꯅ ꯊꯥꯔꯤ ꯍꯥꯏꯇꯥꯔꯦ ꯐꯩꯗꯣꯝ ꯑꯗꯨꯒ ꯁꯅꯥꯔꯩꯁꯦ ꯑꯁꯣꯝꯗꯁꯨ ꯐꯖꯅ ꯁꯥꯠꯂꯤ ꯑꯗꯨꯒ ꯑꯗꯨꯅ ꯀꯨꯁꯨꯝ ꯂꯩ ꯑꯊꯣꯟꯕ ꯃꯁꯨ ꯃꯌꯥꯝꯁꯨ ꯍꯧꯔꯤ ꯑꯗꯨꯒ ꯑꯩꯈꯣꯏꯒꯤ ꯗꯥꯂꯤꯌꯥ ꯃꯈꯜ ꯁꯨꯅ ꯍꯧꯔꯤ ꯁꯤꯗꯀꯣ ꯑꯗꯨꯒ ꯁꯤꯗ ꯍꯧꯔꯤꯁꯤꯡꯁꯦ ꯁꯤꯗ ꯁꯤꯒꯤ ꯗꯦꯖꯤ ꯍꯥꯏꯕ ꯂꯩ ꯃꯈꯜꯁꯤꯅ ꯁꯅꯥꯏ ꯍꯥꯏꯕ ꯃꯈꯜꯁꯤꯅ ꯁꯅꯥꯏ ꯃꯆꯨꯁꯨ ꯂꯩꯔꯦ ꯑꯗꯨꯒ ꯁꯤꯗ ꯀꯨꯁꯨꯝ ꯂꯩ ꯂꯩꯔꯦ ꯑꯗꯨꯒ ꯁꯤꯅ ꯑꯩꯈꯣꯏꯒꯤ ꯍꯧꯖꯤꯛꯀꯤ ꯀꯩꯅꯣꯗꯣ ꯗꯥꯂꯤꯌꯥ ꯁꯤꯗ ꯂꯩꯔꯦꯀꯣ ꯑꯗꯨꯒ ꯁꯤꯅ ꯀꯨꯁꯨꯝ ꯂꯩ ꯈꯔ ꯊꯣꯟꯕꯗꯨꯅꯤ ꯑꯗꯨꯒ ꯑꯁꯣꯝꯗ ꯂꯩ ꯃꯈꯜ ꯁ꯭ꯇ꯭ꯔꯣ ꯐ꯭ꯂꯥꯋꯔ ꯍꯥꯏꯕꯁꯤꯡꯁꯨ ꯃꯌꯥꯝ ꯂꯩꯔꯤ ꯑꯩ ꯎꯖꯔꯛꯀꯦ ꯂꯩ ꯃꯈꯜ ꯌꯥꯝ ꯌꯥꯝꯃꯤ ꯍꯥꯏꯇꯥꯔꯦ ꯁꯤꯗ ꯍꯧꯔꯤꯕ ꯂꯩ ꯃꯈꯜꯁꯤꯡꯁꯦ ꯍꯥꯏꯇꯥꯔꯦꯀꯣ ꯑꯗꯨꯒ ꯁꯤ ꯌꯥꯝ ꯐꯖꯅ ꯈꯜꯂꯤ ꯃꯐꯝ ꯖꯒꯥꯁꯦ ꯁ꯭ꯄꯣꯔꯠꯁꯦ ꯌꯦꯡꯕꯗ ꯃꯌꯥꯝꯅ ꯌꯥꯝ ꯏꯪ ꯂꯥꯎꯕ ꯃꯐꯝ ꯖꯒꯥꯅꯤ ꯑꯗꯨꯒ ꯃꯐꯝꯁꯤ ꯌꯦꯡꯕ ꯂꯥꯛꯑꯣ ꯃꯌꯥꯝ ꯏꯆꯤꯜ ꯏꯅꯥꯎꯁꯤꯡ ꯃꯐꯝꯁꯤꯗ ꯂꯥꯛꯄꯤꯔꯀꯥꯟꯗ ꯂꯩ ꯂꯩꯕꯤꯅꯤꯡꯕ ꯑꯃꯗꯤ ꯉꯥꯛꯇꯪ ꯑꯣꯏꯁꯨ ꯑꯩꯈꯣꯏꯒꯤ ꯍꯧꯖꯤꯛ ꯌꯥꯎꯁꯪ ꯃꯇꯝ ꯂꯣꯏꯁꯤꯜꯂꯛꯄꯒꯤ ꯉꯥꯛꯇꯪ ꯐ꯭ꯔꯦꯁ ꯑꯣꯏꯅꯤꯡꯕꯁꯤꯡ ꯏꯆꯤꯜ ꯏꯅꯥꯎꯁꯤꯡ ꯂꯩꯕꯤꯔꯒꯗꯤꯀꯣ ꯃꯐꯝ ꯖꯒꯥꯁꯤꯗ ꯀꯣꯏꯕꯤꯔꯀꯥꯟꯗ ꯍꯧꯖꯤꯛ ꯁꯤꯗ ꯁꯟꯐ꯭ꯂꯥꯋꯔꯁꯤ ꯌꯥꯝ ꯐꯖꯅ ꯁꯥꯠꯂꯤ ꯑꯩ ꯎꯆꯔꯛꯀꯦ ꯁꯤꯗꯁꯨ ꯂꯩ ꯃꯈꯜ ꯐꯖꯕ ꯑꯃ ꯁꯥꯠꯂꯤꯁꯦ ꯁꯤꯒꯤ ꯂꯩ ꯃꯃꯤꯡꯃꯛꯇꯤ ꯈꯪꯖꯗ꯭ꯔꯦ ꯑꯗꯨꯒ ꯁꯤꯗ ꯂꯩꯁꯦ ꯌꯥꯝ ꯐꯖꯅ ꯁꯥꯠꯂꯤꯀꯣ ꯁꯤ ꯂꯩꯁꯦ ꯌꯥꯝ ꯑꯗꯨꯒ ꯁꯤꯗ ꯂꯩꯁꯤꯅ ꯑꯩꯈꯣꯏꯒꯤ ꯁ꯭ꯇ꯭ꯔꯣ ꯐ꯭ꯂꯥꯋꯔ ꯍꯥꯏꯕꯁꯤ ꯂꯩꯔꯣ ꯁ꯭ꯇ꯭ꯔꯣ ꯐ꯭ꯂꯥꯋꯔꯁꯤꯅ ꯑꯩꯈꯣꯏꯒꯤ ꯄꯥꯏꯕꯗ ꯆꯦꯒꯤ ꯇꯥꯏꯞ ꯇꯧꯕꯗꯣ ꯑꯩ ꯎꯆꯔꯛꯀꯦ ꯁꯤꯅ ꯇꯨꯂꯤꯞꯁꯤ ꯁꯥꯠꯄ ꯂꯣꯏꯈ꯭ꯔꯦ ꯃꯐꯝ ꯖꯒꯥꯁꯦ ꯑꯗꯣ ꯃꯊꯪ ꯅꯦꯛꯁ ꯏꯌꯥꯔꯗꯗꯤ ꯐꯖꯅ ꯇꯨꯂꯤꯞꯁꯤ ꯃꯥꯏ ꯄꯥꯛꯅ ꯐꯖꯅ ꯊꯥꯔꯅꯤ ꯍꯦꯟꯅ ꯍꯥꯏꯕꯤꯔꯛꯑꯦ ꯃꯄꯨꯁꯤꯅꯁꯨꯀꯣ ꯑꯗꯨꯒ ꯁꯤꯗ ꯂꯩꯔꯦ ꯁ꯭ꯇ꯭ꯔꯣ ꯐ꯭ꯂꯥꯋꯔ ꯍꯥꯏꯇꯥꯔꯦ ꯁꯤ ꯌꯥꯝ ꯐꯖꯕ ꯂꯩꯗꯨꯅꯤ ꯄꯥꯏꯕꯗ ꯆꯦꯔꯛ ꯂꯥꯎꯕꯗꯣ ꯑꯩꯈꯣꯏꯒꯤ ꯆꯦꯅ ꯁꯥꯕ ꯃꯥꯟꯕꯗꯣ ꯍꯥꯏꯇꯥꯔꯦ ꯑꯗꯨꯒ ꯁꯤꯗ ꯂꯩꯔꯦ ꯑꯩꯈꯣꯏ ꯁꯟꯐ꯭ꯂꯥꯋꯔ ꯃꯌꯥꯝ ꯂꯩꯔꯦꯀꯣ ꯁꯤꯗ ꯌꯥꯝ ꯐꯖꯅ ꯁꯥꯠꯂꯛꯏ ꯁꯟꯐ꯭ꯂꯥꯋꯔꯁꯤꯡꯁꯨ ꯍꯥꯏꯇꯥꯔꯦꯀꯣ ꯑꯗꯨꯒ ꯃꯐꯝ ꯖꯒꯥꯁꯦ ꯑꯩꯈꯣꯏ ꯀꯌꯥꯝ ꯆꯥꯎꯕ ꯃꯐꯝ ꯖꯒꯥꯁꯤꯡꯅꯣ ꯍꯥꯏꯕꯗꯣ ꯃꯌꯥꯝꯁꯤꯡ ꯂꯥꯛꯑꯀꯥꯟꯗ ꯁꯤꯗ ꯐꯣꯇꯣ ꯁꯨꯠ ꯇꯧꯕ ꯃꯌꯥꯝ ꯌꯥꯎꯔꯤ ꯃꯌꯥꯝ ꯏꯆꯤꯟ ꯏꯅꯥꯎꯁꯨ ꯃꯌꯥꯝꯁꯤꯡ ꯃꯐꯝꯁꯤꯗ ꯂꯥꯛꯑꯀꯥꯟꯗ ꯏꯪ ꯂꯥꯎꯋꯤ ꯃꯐꯝ ꯖꯒꯥꯁꯦ ꯑꯗꯨꯒ ꯂꯥꯛꯄꯤꯔꯀꯥꯟꯗ ꯁꯤꯒꯤ ꯅꯨꯡꯉꯥꯏꯕꯁꯦ ꯍꯥꯏꯇꯥꯔꯦꯀꯣ ꯃꯌꯥꯝ ꯄꯨꯟꯅ ꯂꯧꯃꯤꯟꯅꯁꯤ ꯑꯗꯨꯒ ꯑꯩ ꯃꯄꯨꯁꯤꯒꯁꯨ ꯋꯥꯔꯤ ꯁꯥꯟꯅꯕꯒꯤ ꯇꯥꯟꯖꯥꯗꯨ ꯂꯧꯖꯒꯦ ꯃꯌꯥꯝ ꯄꯨꯟꯅ ꯀꯔꯤ ꯑꯋꯥ ꯅꯨꯡꯉꯥꯏ ꯍꯥꯏꯗꯤ ꯀꯔꯝꯕ ꯋꯥꯈꯜꯂꯣꯟꯗꯒꯤ ꯁꯤꯃꯥꯏꯅ ꯇꯧꯒꯦꯅ ꯈꯟꯈꯤꯕꯅꯤ ꯍꯥꯏꯕꯁꯤꯡꯗꯣ ꯑꯩ ꯃꯌꯥꯝ ꯎꯆꯔꯛꯀꯦꯀꯣ ꯃꯐꯝꯁꯤꯒꯤ ꯀꯀꯥꯁꯤꯒ ꯍꯥꯏꯇꯥꯔꯦ ꯑꯩꯈꯣꯏꯒꯤ ꯐꯥꯔꯝ ꯇꯧꯕꯤꯔꯤꯕ ꯀꯀꯥꯁꯤꯒꯁꯨ ꯋꯥꯔꯤ ꯁꯥꯟꯅꯕꯒꯤ ꯇꯥꯟꯖꯥꯗꯣ ꯑꯩ ꯂꯧꯖꯒꯦꯀꯣ ꯃꯌꯥꯝ ꯄꯨꯟꯅ ꯐꯥꯔꯝꯁꯦ ꯃꯇꯧ ꯀꯔꯝꯕ ꯋꯥꯈꯜꯂꯣꯟꯗꯒꯤ ꯊꯥꯕ ꯍꯧꯔꯛꯈꯤꯕꯅꯣ ꯍꯥꯏꯕꯗꯨ ꯀꯀꯥꯒꯤ ꯃꯤꯡꯒ ꯂꯩꯐꯝꯗ ꯍꯥꯏꯐꯦꯠꯇꯪ ꯍꯥꯏꯕꯤꯌꯨꯅꯦ ꯑꯩꯁꯦ ꯈꯥꯒꯦꯝꯕꯝ ꯎꯄꯦꯟꯗ꯭ꯔꯣ ꯍꯣꯏ ꯕꯤꯁꯦꯟꯄꯨꯔ ꯋꯥꯔꯗ ꯅꯝꯕꯔ 8 ꯍꯣꯏ ꯑꯣ ꯀꯀꯥ ꯑꯩꯈꯣꯏꯒꯤ ꯐꯥꯔꯝꯁꯦ ꯇꯧꯕꯤꯔꯤꯕ ꯐꯥꯔꯝꯁꯦ ꯑꯥꯎ ꯀꯌꯥꯝ ꯄꯥꯛ ꯆꯥꯎꯏ ꯀꯀꯥ ꯑꯝꯇꯪ ꯍꯥꯏꯐꯦꯠ ꯁꯤꯁꯦ ꯆꯥꯎꯔꯥꯛꯄ ꯂꯧ ꯑꯦꯀꯔꯃꯨꯛꯇꯤ ꯑꯣꯏꯔꯝꯒꯅꯤ ꯑꯦꯀꯔꯃꯨꯛꯇꯤ ꯑꯣꯏꯅꯦꯕ ꯑꯗꯨꯒ ꯀꯀꯥ ꯑꯩꯈꯣꯏꯒꯤ ꯁꯤꯒꯤ
kaka to biri farm je low ekar muk sang je sida kaka kai lei makhan tha biri je tang ha pe si thari ba lei makhan je makhan su re kwai pa sa ne ko na mamang je de tha gi je hoi ai numi lei je pura phan tha ba ne ba hoi numi lei tha ba gi masi mayam yang nungai na bai na hoi ai na lei makhan je che la ga tha ba hor pa ne hoi hoi si thari je ko gi kano da mayam na sanare ha khang na ba ma hoi ana yi mayam meri go la dum hai dra hoi hoi te thari ba lei sing ji ko ya chen mani na magi sigi dalia ji jo dalia ji ko na thon bo rong dra jem ni hoi direct athon mo mukti oi dra hoi hoi lagi sidai da sigi lai ji deshi bra deshi bra kan hai oh deshi lagi sina koi kana mom na si je lai ji maming ja ja hai hoi ko ni chen kan ni si chandramukhi hoi athon mane chen mane ba hoi chandramukhi da juna te sida koi kusum lai yauri hoi som na kan da kari no mai ni si maming ni direct ning sing bangam dre hoi hoi ko na khara ga chen gi na ba hoi lagi sida asundar lai straw flower stop flower som lai na hoi hoi lagi sida lai ji na kan na ba ada mati khadang yauri je hoi asi moi na sunflower athon mane na chen mane ba hoi hoi maning dang sai ta je maning na sida yam je tu asida hoi hoi mati khadang yauri je hoi ko na pura lai ge kan moi expiry oi re na hoi i wa da ba hoi si makan khara ji ni tha ba lagi sara ju ko na sara khara sem me som da hoi mi la ga sa pam ba hang ba dum yaw bagi yawe hoi lak sara je phanam lai gre si lai ge je chandramukhi pu gre sanari pu gre hoi lai makal si lai ba yam je ma pam lai ru pu gi hoi hoi ado kaka mafam sida khoi gi hauri ba kaka gi lai sing che asigi chandramukhi athon ba lai re sanai lai re aduga moi gi sida lai ri ba dalia ka kai myam che yuan ba gi mong chidi kumai tawi aduga yuon bi si koi sanari ga chandramukhi ji gi hoi aduna bazar da sel to wer hoi adu sel to mo tam ba kara lai ji khara matam nai na hoi hoi koi sai da di lai ka pa kari gi khara lai na bana tana hoi lagi koi gi konchal la chaw gum lai ba mai chaw thol kan le dum phan sit pa hoi mai dum lai sai da di adu di moina kg do olaga yombra natraga kg da yol si chandramukhi di kg da kam mai tawi kg da moi je chani dum yol koi si yom hoi par kg da aduga sigi sanai gi di kamai ni tawi sanai di koi na cham manga chani dum mai ga kra ta ho ga do cham manga humram mar pu dum yol hoi adi kaga sida khoi gi chandramukhi adagi atopa lai makhan myam hapsan lai ja handak tagi ne ba adu mamang sei de khoi gi sunflower dang thare ba sunflower dang apten thaw paktak na sunflower ang thabra paktak ang tham adu kaga sunflower thak je sahi kya mu sure sahi handak ka ni khadang ai padana kana tawra ko na pakshan tharai ji hoi adi mang ne adi machik budi tha ba hoi adu kaga khoi gi kano che khoi gi farm je khoi gi handak na aham ba lai tharak pa chi tai tara sunflower tawre adu mathang da handak sei da smana atopa lai makhan myam sing hapsan le ko sida ngasi bok tai tara kari awa nungai kari awa ba kai di thengnabi at chra ko sing kari gi yam jangai da ising gi awa ba hoi ai sing yaw da na hoi salwi hak ta timing hoi ai lai ji sing yaw da na kangchal lak ba hoi sigum mi na awa bo re hoi lai je mu koi sem ko pi yam wa ya ba hoi ai napi hor ga di lai je phajau ya da mi na hoi hujik suri da koi gi ku lori kang go ji sang gi sing je hoi si ate gi na te ba hoi koi na inin pha na bai na napi sing ye seng doctor je inin pha na ba na bai na sing ko dum tham ne hoi ado kaka khoi gi hiki kaka gi lopham je sida pukhi gumba ising chana pukhi gumba thambra tobra adraga kumai chai je ma koi si sentex samme aduga asida turien dagi por pising je hoi sina por paganda dum chai ba okay haidi tulu nam ham je singa kanda aduga amuk sintex thama sai haibane ba isingi matang di kitang haidi sing di huji sing problem khana lai okay
ꯌꯥꯝ ꯅꯨꯡꯉꯥꯏ ꯀꯀꯥꯒ ꯋꯥꯔꯤ ꯁꯥꯟꯅꯕ ꯑꯩꯈꯣꯏ ꯃꯌꯥꯝꯒ ꯁꯤ ꯃꯐꯝ ꯖꯒꯥꯁꯤꯗ ꯇꯧꯔꯤꯕ ꯑꯩꯈꯣꯏ ꯀꯀꯥꯒꯤ ꯑꯋꯥ ꯅꯨꯡꯉꯥꯏ ꯃꯌꯥꯝ ꯁꯤꯌꯥꯔ ꯇꯧꯕꯤꯔꯤ ꯃꯌꯥꯝ ꯀꯀꯥꯒꯤꯗꯃꯛꯇꯁꯨ ꯃꯌꯥꯝ ꯍꯥꯏꯅꯤꯡꯉꯥꯏ ꯊꯥꯒꯠꯆꯔꯤ ꯀꯀꯥ ꯁꯨꯃꯥꯏꯅ ꯋꯥꯔꯤ ꯁꯥꯟꯅꯕꯒꯤ ꯇꯥꯟꯖꯥ ꯑꯃ ꯄꯤꯕꯤꯕ ꯍꯥꯏꯇꯥꯔꯦꯀꯣ ꯑꯩꯈꯣꯏ ꯃꯌꯥꯝꯁꯤꯡ ꯑꯩꯈꯣꯏ ꯌꯨꯠꯁꯤꯡ ꯑꯃꯗꯤ ꯑꯩꯈꯣꯏꯒꯤ ꯏꯟꯈꯠꯂꯛꯏꯕ ꯅꯍꯥ ꯃꯌꯥꯝꯁꯤꯡ ꯑꯃꯗꯤ ꯐꯥꯝ ꯇꯧꯕꯤꯅꯤꯡꯕꯁꯤꯡꯁꯦ ꯍꯥꯏꯇꯥꯔꯦꯀꯣ ꯂꯩ ꯊꯥꯔꯒꯁꯨ ꯃꯌꯥꯝꯅ ꯑꯩꯈꯣꯏꯒꯤ ꯐꯥꯝ ꯇꯧꯔꯒ ꯍꯥꯏꯇꯥꯔꯦ ꯂꯩ ꯑꯇꯣꯞꯄ ꯊꯥꯗ꯭ꯔꯒꯁꯨ ꯂꯩ ꯊꯥꯔꯒꯁꯨ ꯃꯥꯏ ꯄꯥꯛꯅ ꯃꯐꯝ ꯖꯒꯥꯁꯤꯗ ꯀꯩꯅꯣ ꯇꯧꯕ ꯉꯝꯃꯤ ꯃꯥꯔꯀꯦꯠ ꯁꯦꯜ ꯇꯧꯕ ꯉꯝꯃꯤ ꯍꯥꯏꯕꯅꯆꯤꯡꯕꯗꯣ ꯑꯩ ꯃꯌꯥꯝꯗ ꯍꯥꯏꯖꯔꯤ ꯑꯗꯨꯅ ꯃꯊꯪꯒꯤ ꯅꯦꯛꯁ ꯚꯤꯗꯤꯑꯣꯗ ꯅꯨꯡꯉꯥꯏꯕ ꯚꯤꯗꯤꯑꯣ ꯄꯨꯖꯔꯛꯀꯦ ꯑꯗꯨꯒ ꯃꯐꯝ ꯖꯒꯥꯁꯤ ꯃꯌꯥꯝ ꯀꯣꯏ ꯂꯥꯛꯄꯤꯌꯨ ꯌꯥꯝ ꯐꯖꯩ ꯍꯥꯏꯇꯥꯔꯦ ꯌꯥꯝ ꯏꯪ ꯂꯥꯎꯋꯦ ꯑꯩ ꯉꯁꯤꯅ ꯑꯍꯥꯟꯕꯅꯤ ꯑꯗꯨꯒ ꯉꯁꯥꯏ ꯂꯝꯕꯤꯗ ꯊꯦꯡꯅꯕꯗꯒꯤ ꯌꯥꯝ ꯂꯩ ꯐꯖꯕ ꯃꯐꯝ ꯖꯒꯥ ꯑꯃ ꯂꯩ ꯍꯥꯏ ꯆꯪꯖꯔꯛꯄꯅꯦ ꯑꯗꯨ ꯃꯐꯝ ꯖꯒꯥ ꯆꯪꯉꯨ ꯌꯦꯡꯕꯗꯗꯤ ꯑꯃꯨꯛꯀ ꯍꯦꯟꯅ ꯑꯩꯅ ꯑꯥꯗ ꯑꯦꯛꯁꯄꯦꯛ ꯇꯧꯗꯨꯒ ꯆꯪꯉꯤꯕ ꯃꯐꯝ ꯖꯒꯥꯁꯤꯒꯗꯤ ꯌꯥꯝ ꯊꯤꯅ ꯈꯦꯠꯅꯔꯝꯃꯤ ꯑꯗꯨꯒꯤ ꯂꯣꯏꯅꯃꯛ ꯉꯁꯥꯏꯗꯤ ꯐꯣꯇꯣ ꯁꯨꯠ ꯇꯧꯔꯤꯅꯤ ꯁꯤ ꯂꯩꯀꯣ ꯏꯆꯟꯁꯤꯡꯁꯦ ꯃꯣꯏ ꯌꯥꯎꯁꯪ ꯅꯍꯥꯟꯈꯩ ꯌꯥꯎꯁꯪꯒꯤ ꯁ꯭ꯄꯣꯔꯠꯁ ꯀꯩꯀꯩ ꯌꯥꯎꯔꯀꯥꯟꯗ ꯉꯁꯤ ꯁꯤꯗ ꯐ꯭ꯔꯦꯁ ꯑꯣꯏꯊꯣꯛꯄ ꯂꯥꯛꯑꯦ ꯏꯆꯟ ꯀꯩꯅꯣꯝꯇ ꯍꯪꯖꯒꯦ ꯑꯩꯈꯣꯏ ꯃꯐꯝꯁꯤꯒ ꯀꯃꯥꯏꯅ ꯇꯧꯏ ꯃꯐꯝ ꯃꯐꯝꯁꯦ ꯌꯥꯝ ꯐꯖꯩꯌꯦ ꯃꯌꯥꯝꯁꯨ ꯑꯗꯨꯝ ꯌꯦꯡꯕ ꯂꯥꯛꯄꯤꯌꯣ ꯇꯤꯀꯦꯠꯁꯨ ꯌꯥꯝꯕ ꯅꯠꯇꯦ ꯀꯩꯁꯨ ꯃꯐꯝꯁꯦ ꯌꯥꯝꯅ ꯏꯪꯉꯦ ꯃꯐꯝꯁꯦ ꯌꯧꯔꯛꯄ ꯃꯇꯝꯗ ꯌꯥꯝ ꯐꯖꯩꯌꯦ ꯁꯤ ꯌꯧꯔꯛꯄ ꯃꯇꯝꯗ ꯀꯩꯅꯤ ꯑꯦꯟꯖꯣꯏꯃꯦꯟ ꯌꯥꯝ ꯇꯧꯅꯤꯡꯉꯦ ꯎꯕ ꯃꯇꯝꯗ ꯑꯗꯨꯝ ꯑꯩꯈꯣꯏꯅ ꯋꯥꯈꯟꯗ ꯑꯗꯨꯝ ꯅꯨꯡꯉꯥꯏꯌꯦꯕ ꯅꯨꯡꯁꯤꯠꯀ ꯁꯤꯠꯂꯗꯅ ꯑꯗꯨꯝ ꯄꯤꯁꯐꯨꯜꯂꯤ ꯑꯗꯨꯝ ꯅꯨꯡꯉꯥꯏꯌꯦ ꯃꯌꯥꯝꯁꯨ ꯑꯗꯨꯝ ꯂꯥꯛꯄꯤꯌꯣ ꯑꯦꯟꯖꯣꯏ ꯇꯧꯕꯤꯌꯣ ꯑꯗꯨꯝ ꯁꯤ ꯃꯐꯝꯁꯦ ꯌꯥꯝ ꯅꯨꯡꯉꯥꯏꯌꯦꯕꯀꯣ ꯑꯗꯣ ꯏꯆꯟ ꯉꯁꯥꯏ ꯌꯥꯎꯁꯪꯒꯤ ꯅꯍꯥꯟꯈꯩ ꯁ꯭ꯄꯣꯔꯠꯁ ꯌꯥꯎꯔꯨꯔꯀꯥꯟꯗ ꯉꯁꯤ ꯁꯨꯃꯥꯏꯅ ꯃꯐꯝ ꯖꯒꯥꯁꯤꯗ ꯂꯥꯛꯄꯁꯦ ꯌꯥꯝ ꯅꯨꯡꯉꯥꯏꯕ ꯐꯥꯎꯋꯦꯕ ꯅꯠꯇ꯭ꯔꯥ ꯌꯥꯝ ꯐ꯭ꯔꯦꯁ ꯑꯣꯏꯌꯦꯕ ꯉꯁꯥꯏ ꯐꯣꯇꯣ ꯀꯩ ꯀꯥꯞ ꯁꯨꯠ ꯇꯧꯔꯕ ꯐꯣꯇꯣ ꯀꯥꯞꯄꯦ ꯃꯐꯝꯁꯦ ꯌꯥꯝ ꯐꯖꯕꯒꯤ ꯁ꯭ꯄꯣꯔꯠꯁꯇ ꯂꯥꯡꯉꯨꯔꯦ ꯊꯥꯕꯜ ꯆꯣꯡꯉꯨꯔꯦ ꯑꯗꯨꯕꯨ ꯃꯐꯝ ꯌꯧꯔꯛꯄꯗ ꯂꯣꯏꯅ ꯐꯖꯔꯕꯅꯤꯅ ꯌꯥꯝꯅ ꯋꯥꯈꯜꯗꯨꯁꯨ ꯌꯥꯝ ꯅꯨꯡꯉꯥꯏꯌꯦ ꯁꯤꯒꯨꯝꯕ ꯎꯕꯁꯦ ꯃꯌꯥꯝꯁꯨ ꯑꯗꯨꯝ ꯂꯥꯛꯁꯤꯟꯕꯤꯌꯣ ꯃꯐꯝꯁꯨ ꯂꯥꯞꯄ ꯅꯠꯇꯦ ꯀꯩꯁꯨ ꯕꯤꯁꯦꯝꯄꯨꯔ ꯑꯗꯨꯗꯒꯤꯅꯦ ꯂꯣꯀꯦꯁꯟ ꯇꯤꯀꯦꯠ ꯄ꯭ꯔꯥꯏꯁ ꯑꯣꯡꯂꯤ 20 rupees ꯈꯛꯇꯅꯦ ꯃꯌꯥꯝ ꯍꯣꯏ ꯌꯥꯝ ꯅꯨꯡꯉꯥꯏ ꯏꯆꯟꯁꯤꯅꯁꯨ ꯍꯥꯏ ꯌꯥꯎꯁꯪꯒꯤ ꯃꯣꯏ ꯃꯁꯦꯟ ꯌꯥꯎꯁꯪꯒꯤ ꯊꯥꯕꯜ ꯆꯣꯡꯕ ꯂꯥꯡꯕ ꯈꯣꯠꯄ ꯃꯌꯥꯝ ꯇꯧꯔꯒꯁꯨ ꯃꯐꯝ ꯌꯧꯔꯛꯄꯗ ꯌꯥꯝ ꯅꯨꯡꯉꯥꯏꯔꯦ ꯐ꯭ꯔꯦꯁ ꯑꯣꯏꯌꯦ ꯍꯥꯏꯅꯤꯀꯣ ꯌꯥꯝ ꯅꯨꯡꯉꯥꯏꯔꯦ ꯃꯤ ꯃꯌꯥꯝ ꯑꯃꯁꯨ ꯂꯩ ꯌꯦꯡꯕ ꯂꯥꯛꯅꯔꯤ ꯍꯥꯏꯇꯥꯔꯦ ꯃꯌꯥꯝꯁꯨ ꯂꯥꯛꯁꯟꯕꯤꯔꯣ ꯃꯐꯝꯁꯦ ꯌꯥꯝ ꯐꯖꯩꯀꯣ ꯍꯥꯏꯇꯥꯔꯦꯀꯣ